ꯄꯥꯜꯁꯦ ꯁꯤꯐꯥꯎꯗ ꯐꯅꯌꯥꯝ ꯄꯥꯜꯂꯦꯕꯀꯣ ꯇꯞ ꯑꯃ ꯇꯞ ꯕꯥꯁꯀꯦꯠꯇꯣ ꯑꯗꯨꯗꯣ ꯄꯤꯛ ꯊꯜꯂꯦꯕꯀꯣ ꯍꯦꯛꯈ꯭ꯔꯤꯁꯦ ꯑꯗꯨꯐꯥꯎꯗ ꯃꯔꯤ ꯃꯇꯥ ꯂꯣꯏꯅꯐꯥꯎ ꯊꯨꯡꯈ꯭ꯔꯕꯅꯦ ꯑꯗꯣ ꯑꯗꯨꯐꯥꯎꯗ ꯑꯩꯈꯣꯏ ꯑꯗꯨꯝ ꯆꯥꯕ ꯀꯩꯁꯨ ꯉꯝꯗꯦꯕ ꯑꯗꯨꯝ ꯌꯨꯝꯗ ꯄꯥꯟꯕ ꯄꯣꯠꯁꯦ ꯑꯗꯨꯝ ꯀꯩꯁꯨ ꯆꯥꯕ ꯉꯝꯅꯗꯕꯅꯦꯕ ꯑꯗꯣ ꯐꯅꯌꯥꯝ ꯄꯥꯜꯂꯦ ꯑꯗꯣ ꯁꯤ ꯃꯨꯟꯗꯧ ꯈꯔ ꯋꯥꯠꯂꯤꯕꯀꯣ ꯑꯗꯣ ꯍꯦꯛꯄ ꯉꯝꯗꯕ ꯁꯤ ꯐꯖꯗ꯭ꯔꯥ ꯆꯔꯣꯡ ꯆꯔꯣꯡ ꯌꯥꯜꯂ ꯄꯥꯜꯂꯤꯁꯦ ꯌꯦꯡꯉꯣ ꯁꯤ ꯆꯝꯄ꯭ꯔꯥ ꯑꯣꯏꯗꯣꯏꯔꯣ ꯀꯩ ꯑꯣꯏꯗꯣꯏꯅꯣ ꯈꯪꯗꯦ ꯐꯅ ꯄꯥꯜꯂꯦ ꯐꯅꯌꯥꯝꯗꯤ ꯍꯦꯛꯈ꯭ꯔꯦ ꯃꯃꯥ ꯀꯩꯅꯣꯗ ꯂꯩꯔꯝꯅꯤꯌꯦ ꯑꯗꯨꯋꯥꯏꯗ ꯂꯩꯍꯧꯕꯅꯦ ꯉꯥꯅꯨ ꯃꯀꯣꯟꯗ ꯉꯥꯅꯨ ꯃꯆꯤꯟꯖꯥꯛ ꯊꯥꯔꯝꯅꯦ ꯐꯖꯗ꯭ꯔꯥ ꯑꯩ ꯑꯁꯤꯒꯤ ꯀꯩꯅꯣꯁꯦ ꯌꯥꯝ ꯍꯦꯛꯅꯤꯡꯉꯦ ꯍꯥꯏꯕ ꯆꯔꯣꯡꯁꯦ ꯑꯗꯣ ꯁꯣꯝ ꯅꯥꯀꯟ ꯈꯣꯡꯕꯥꯟꯂꯣꯝ ꯁꯥꯏꯗꯇ ꯄꯥꯟꯕꯒꯤꯅꯦ ꯂꯥꯝ ꯐꯪꯗꯕꯅꯦꯕ ꯑꯗꯣ ꯐꯖꯗ꯭ꯔꯥ ꯃꯌꯥꯝ ꯍꯩꯈꯥ ꯃꯌꯥꯝ ꯄꯥꯜꯂꯦ ꯑꯩꯈꯣꯏ ꯌꯦꯁ ꯇꯣ ꯍꯩꯅꯧꯁꯨ ꯃꯌꯥꯝ ꯄꯥꯜꯂꯛꯑꯅꯤ ꯄꯨꯈ꯭ꯔꯤ ꯏꯁꯤꯡꯁꯤꯗꯤ ꯁꯪꯇ꯭ꯔꯤꯛ ꯁꯪꯉꯦ ꯄꯨꯈ꯭ꯔꯤ ꯏꯁꯤꯡ ꯃꯆꯨꯁꯦ ꯌꯦꯡꯉꯨꯅꯦ ꯄꯥꯜꯁꯦ ꯁꯤꯐꯥꯎꯗ ꯐꯅꯌꯥꯝ ꯄꯥꯜꯂꯦꯕꯀꯣ ꯇꯞ ꯕꯥꯁꯀꯦꯠꯇꯣ ꯑꯗꯨꯗꯣ ꯄꯤꯛ ꯊꯜꯂꯦꯕꯀꯣ ꯍꯦꯛꯈ꯭ꯔꯤꯁꯦ ꯑꯗꯨꯐꯥꯎꯗ ꯃꯔꯤ ꯃꯇꯥ ꯂꯣꯏꯅꯐꯥꯎ ꯊꯨꯡꯈ꯭ꯔꯕꯅꯦ ꯑꯗꯣ ꯑꯗꯨꯐꯥꯎꯗ ꯑꯩꯈꯣꯏ ꯑꯗꯨꯝ ꯆꯥꯕ ꯀꯩꯁꯨ ꯉꯝꯗꯦꯕ ꯑꯗꯨꯝ ꯌꯨꯝꯗ ꯄꯥꯟꯕ ꯄꯣꯠꯁꯦ ꯑꯗꯨꯝ ꯀꯩꯁꯨ ꯆꯥꯕ ꯉꯝꯅꯗꯕꯅꯦꯕ ꯑꯗꯣ ꯐꯅꯌꯥꯝ ꯄꯥꯜꯂꯦ ꯑꯗꯣ ꯁꯤ ꯃꯨꯟꯗꯧ ꯈꯔ ꯋꯥꯠꯂꯤꯕꯀꯣ ꯑꯗꯣ ꯍꯦꯛꯄ ꯉꯝꯗꯕ ꯁꯤ ꯐꯖꯗ꯭ꯔꯥ ꯆꯔꯣꯡ ꯆꯔꯣꯡ ꯌꯥꯜꯂ ꯄꯥꯜꯂꯤꯁꯦ ꯌꯦꯡꯉꯣ ꯁꯤ ꯆꯝꯄ꯭ꯔꯥ ꯑꯣꯏꯗꯣꯏꯔꯣ ꯀꯩ ꯑꯣꯏꯗꯣꯏꯅꯣ ꯈꯪꯗꯦ ꯐꯅ ꯄꯥꯜꯂꯦ ꯐꯅꯌꯥꯝꯗꯤ ꯍꯦꯛꯈ꯭ꯔꯦ ꯃꯃꯥ ꯀꯩꯅꯣꯗ ꯂꯩꯔꯝꯅꯤꯌꯦ ꯑꯗꯨꯋꯥꯏꯗ ꯂꯩꯍꯧꯕꯅꯦ ꯉꯥꯅꯨ ꯃꯀꯣꯟꯗ ꯉꯥꯅꯨ ꯃꯆꯤꯟꯖꯥꯛ ꯊꯥꯔꯝꯅꯦ ꯐꯖꯗ꯭ꯔꯥ ꯑꯩ ꯑꯁꯤꯒꯤ ꯀꯩꯅꯣꯁꯦ ꯌꯥꯝ ꯍꯦꯛꯅꯤꯡꯉꯦ ꯍꯥꯏꯕ ꯆꯔꯣꯡꯁꯦ ꯑꯗꯣ ꯁꯣꯝ ꯅꯥꯀꯟ ꯈꯣꯡꯕꯥꯟꯂꯣꯝ ꯁꯥꯏꯗꯇ ꯄꯥꯟꯕꯒꯤꯅꯦ ꯂꯥꯝ ꯐꯪꯗꯕꯅꯦꯕ ꯑꯗꯣ ꯐꯖꯗ꯭ꯔꯥ ꯃꯌꯥꯝ ꯍꯩꯈꯥ ꯃꯌꯥꯝ ꯄꯥꯜꯂꯦ ꯑꯩꯈꯣꯏ ꯌꯦꯁ ꯇꯣ ꯍꯩꯅꯧꯁꯨ ꯃꯌꯥꯝ ꯄꯥꯜꯂꯛꯑꯅꯤ ꯄꯨꯈ꯭ꯔꯤ ꯏꯁꯤꯡꯁꯤꯗꯤ ꯁꯪꯇ꯭ꯔꯤꯛ ꯁꯪꯉꯦ ꯄꯨꯈ꯭ꯔꯤ ꯏꯁꯤꯡ ꯃꯆꯨꯁꯦ ꯌꯦꯡꯉꯨꯅꯦ ꯄꯨꯈ꯭ꯔꯤꯗ ꯑꯩꯅ ꯍꯥꯏꯕ ꯈꯨꯐꯖꯁꯤꯒ ꯌꯦꯡꯉꯨꯅꯦ ꯍꯩꯈꯥ ꯌꯣꯟꯖꯔꯤ ꯍꯩꯈꯥ ꯌꯣꯟꯖꯔꯤ ꯀꯧꯇꯥꯗ ꯂꯨꯄꯥ ꯆꯥꯝꯃ ꯆꯥꯝꯃ ꯍꯩꯅꯧꯁꯨ ꯐꯅꯌꯥꯝ ꯄꯥꯜꯂꯛꯑꯦꯕꯀꯣ ꯑꯗꯣ ꯁꯤꯗꯁꯨ ꯄꯥꯜꯂꯤ ꯃꯌꯥꯝꯁꯦ ꯍꯩꯅꯧꯁꯦ ꯑꯃꯨꯛ ꯐꯅꯌꯥꯝ ꯆꯥꯎꯔꯀꯥꯟꯗ ꯑꯃꯨꯛ ꯍꯦꯛꯄ ꯌꯥꯕ ꯆꯥꯕ ꯌꯥꯕꯩꯗꯣ ꯑꯗꯨꯗ ꯑꯆꯥꯔ ꯁꯦꯝꯒꯦ ꯂꯤꯆꯤ ꯄꯥꯟꯕꯤꯅꯦꯀꯣ ꯁꯤꯁꯨ ꯄꯥꯟꯕ ꯍꯧꯔꯛꯑꯅꯤ ꯑꯗꯣ ꯃꯄꯥꯟ ꯁꯥꯕ ꯍꯧꯔꯛꯑꯦꯕꯀꯣ ꯂꯤꯆꯤꯁꯤꯁꯨ ꯄꯥꯜꯂꯛꯑꯅꯤ ꯎꯠꯂꯛꯀꯦ ꯆꯥꯎꯕꯗꯣ ꯁꯤꯁꯨ ꯐꯅꯌꯥꯝ ꯄꯥꯟꯖꯥꯅꯤꯉꯣ ꯂꯤꯆꯤꯁꯦ ꯍꯩ ꯔꯥꯗꯤ ꯑꯗꯨꯝ ꯐꯖꯅ ꯑꯗꯨꯝ ꯋꯥꯠꯇꯅꯕ ꯐꯖꯅ ꯑꯗꯨꯝ ꯊꯥꯏꯌꯦꯕꯀꯣ ꯌꯨꯝꯗ ꯃꯥ ꯅꯨꯃꯤꯠ ꯌꯨꯡꯕꯤꯅꯦ ꯀꯤꯖꯩ ꯑꯩ ꯁꯣꯝꯗ ꯅꯛꯁꯜꯂꯝꯃꯤꯁꯦ ꯑꯃꯨꯛ ꯈꯧꯔꯤꯗꯒ ꯅꯄꯛꯇꯅ ꯅꯣꯡ ꯈꯣꯡꯗ꯭ꯔꯗꯤ ꯊꯥꯗꯣꯔꯛꯇꯦ ꯀꯥꯏꯅ ꯍꯥꯏꯅꯕꯅꯦ ꯍꯥꯏꯕ ꯅꯨꯃꯤꯠ ꯌꯨꯡꯕꯤ ꯍꯥꯏꯗ꯭ꯔꯥ ꯔꯤꯖꯣꯔꯠꯁꯦ ꯑꯗꯩ ꯀꯩꯅꯣꯁꯨ ꯄꯨꯡꯊꯣꯟꯁꯨ ꯄꯥꯟ ꯂꯣꯏꯒꯤꯗ ꯉꯥꯏꯔꯤ ꯄꯨꯡꯊꯣꯟ ꯂꯣꯏꯈ꯭ꯔꯕꯅꯤ ꯍꯧꯖꯤꯛ ꯄꯥꯟꯕ ꯍꯥꯎꯋꯦꯕꯀꯣ ꯄꯨꯡꯊꯣꯟꯁꯤꯁꯨ ꯁꯤ ꯃꯆꯥ ꯑꯩ ꯀꯤꯖꯩ ꯅꯛꯁꯟꯕ ꯍꯥꯏꯗꯤ ꯀꯩꯅꯣ ꯇꯧꯕꯤ ꯅꯨꯃꯤꯠ ꯌꯨꯡꯕꯤ ꯅꯞꯁꯜꯂꯛꯇꯅ ꯂꯛꯀꯤ ꯀꯅꯥ ꯁꯪꯉꯤꯅꯣ ꯁꯤꯁꯨ ꯑꯩꯈꯣꯏ ꯍꯩꯅꯧꯅꯩ ꯄꯥꯜꯂꯤꯁꯦ
ꯍꯥꯡꯗꯣꯛꯑꯒ ꯍꯩꯅꯧꯁꯨ ꯃꯌꯥꯝ ꯄꯥꯟꯕꯅꯦ ꯃꯍꯥꯎꯁꯦ ꯍꯩꯅꯧ ꯐꯅꯌꯥꯝ ꯄꯥꯜꯂꯤꯁꯦ ꯎꯔꯕ ꯊꯣꯡꯒꯥꯟꯗꯁꯨ ꯊꯥꯏꯕꯀꯣ ꯍꯩꯅꯧ ꯄꯥꯝꯕꯤ ꯁꯤꯗꯁꯨ ꯂꯩꯔꯦ Lucky Muchi Muchi ngồi bảo làm nhà bốc chẳng này quên là ký gì quay rất granite cầm phôi vậy thôi là cầm phôi càng mà ra được cái đi cha bây giờ này cầm phôi chứ ba lấy phải gì nữa salai taret ki firam Kimi kenge cái đây nụ spa cái gì không spa cái gì à cái gì Muthi Lucky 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 Muthi Kimi cái Kimi làm nước xì bên em nè làm nước xì bên này tụi mai pa gì Sahi cái nhau sure mà đây Sahi mang áo thì sure mà này ăn quỳ rồi bên này lấy sabi aribi này sẽ lấy sabi aribi Lesabi ari mấy bạn không được bị Lesabi ari mấy bạn không được bị Lesabi ari mấy bạn không được bị mấy bạn không được sao mà chế thầu rồi cái gì không trống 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 đặt nó bé nuôi sao đấy chứ mà chị mình chẳng chẳng ấy bà mà chị mình chẳng chẳng ấy bà mà chị mình chẳng chẳng như đây bà Kuyang xem tiếng mày sâu gì luôn này mày sâu gì thuận moro đẹp bạn hãy nấu giàu được mấy tài mình ra đôi những moro đẹp vậy nó beetroot này xem beetroot fruit angang ba dun beetroot fruit angang ba